ꯍꯧꯖꯤꯛ ꯅꯧꯅ ꯄꯥꯜꯂꯤꯕ ꯌꯨꯝꯅꯥꯝ ꯈꯦꯝꯆꯥꯟꯅ ꯂꯨꯆꯤꯡꯕ ꯂꯩꯉꯥꯛ ꯑꯁꯤꯅ ꯏꯔꯥꯡ ꯑꯁꯤ ꯂꯣꯏꯁꯤꯟꯕ ꯉꯝꯗ꯭ꯔꯕꯗꯤ ꯔꯤꯖꯥꯏꯟ ꯇꯧꯔꯒ ꯑꯅꯧꯕ ꯃꯤꯈꯜ ꯄꯥꯡꯊꯣꯛꯇꯨꯅ ꯏꯔꯥꯡ ꯑꯁꯤ ꯂꯣꯏꯁꯤꯟꯕ ꯉꯝꯒꯗꯕ ꯑꯅꯧꯕ ꯂꯩꯉꯥꯛ ꯑꯃ ꯁꯦꯝꯂꯁꯤ ꯍꯥꯏꯅ CPI Manipur ꯁ꯭ꯇꯦꯠꯀꯤ ꯐꯣꯔꯃꯔ ꯁꯦꯀ꯭ꯔꯦꯇꯔꯤ L Sotin ꯀꯨꯃꯥꯔꯅ ꯐꯣꯡꯗꯣꯛꯈ꯭ꯔꯦ꯫ ꯉꯁꯤ CPI Imphal west ꯗꯤꯁꯇ꯭ꯔꯤꯛꯀꯤ AC 10ꯅ ꯄꯨꯟꯅ ꯇꯦꯔꯥ ꯈꯝꯅꯥꯝ ꯂꯩꯔꯛ ꯕꯖꯥꯔꯗ ꯂꯩꯕ ꯂꯩꯀꯥꯏꯒꯤ ꯁꯪꯂꯦꯟꯗ ꯃꯅꯤꯄꯨꯔꯒꯤ ꯏꯔꯥꯡ ꯂꯣꯏꯁꯤꯜꯂꯨ, ꯁꯦꯚ ꯃꯅꯤꯄꯨꯔ, ꯁꯦꯚ ꯍ꯭ꯌꯨꯃꯦꯅꯤꯇꯤ ꯑꯃꯗꯤ ꯃꯤꯇꯣꯞ ꯈꯟꯗꯣꯛꯂꯒ ꯁꯦꯟꯁꯁ ꯄꯥꯡꯊꯣꯛꯎ ꯍꯥꯏꯗꯨꯅ ꯋꯥꯀꯠ ꯃꯤꯐꯝ ꯆꯠꯊꯈ꯭ꯔꯦ꯫ ꯉꯁꯤ ꯋꯥꯀꯠ ꯃꯤꯐꯝ ꯑꯗꯨꯗ L Sotin ꯀꯨꯃꯥꯔꯅ ꯃꯈꯥ ꯇꯥꯔꯗꯨꯅ ꯐ꯭ꯔꯤ ꯃꯨꯚꯃꯦꯟꯠ ꯌꯥꯍꯟꯗꯕ, ꯉꯔꯥꯡ ꯆꯍꯤ 3 ꯐꯥꯈ꯭ꯔꯕ ꯏꯔꯥꯡ ꯑꯁꯤ ꯂꯣꯏꯁꯤꯟꯕ ꯉꯝꯗꯕ ꯑꯃꯗꯤ ꯃꯤꯌꯥꯝꯒꯤ ꯑꯋꯥꯕ ꯀꯣꯛꯍꯟꯕ ꯉꯝꯗꯕ ꯌꯨꯝꯅꯥꯝ ꯈꯦꯝꯆꯥꯟꯅ ꯂꯨꯆꯤꯡꯕ BJPꯒꯤ ꯑꯅꯧꯕ ꯂꯩꯉꯥꯛ ꯑꯁꯤ ꯔꯤꯖꯥꯏꯟ ꯇꯧꯔꯒ ꯅꯧꯅ ꯃꯤꯈꯜ ꯄꯥꯡꯊꯣꯛꯅꯕ ꯊꯕꯛ ꯄꯥꯏꯈꯠꯂꯣ꯫ ꯉꯁꯤ ꯃꯤꯌꯥꯝ ꯄꯨꯝꯅꯃꯛꯅ ꯈꯪꯅꯔꯦ, ꯍꯧꯈꯤꯕ ꯀꯨꯝꯖꯥ 2023ꯗꯒꯤ ꯊꯣꯔꯛꯈꯤꯕ ꯏꯔꯥꯡ ꯑꯁꯤꯅ ꯃꯔꯝ ꯑꯣꯏꯔꯒ ꯌꯨꯝ 8000 ꯔꯣꯝ ꯑꯃꯥꯡ ꯑꯇꯥ ꯊꯣꯛꯍꯟꯈ꯭ꯔꯦ, ꯃꯤꯑꯣꯏ 200ꯒꯤ ꯃꯊꯛꯇ ꯑꯁꯤ ꯑꯅꯥ ꯌꯥꯎꯈ꯭ꯔꯦ꯫ ꯃꯇꯝ ꯑꯗꯨꯒꯤ ꯂꯩꯉꯥꯛꯅ ꯏꯔꯥꯡ ꯑꯗꯨ ꯂꯣꯏꯁꯤꯟꯕ ꯉꯝꯗꯕꯗꯒꯤ ꯅꯣꯡꯊꯣꯝꯕꯝ ꯕꯤꯔꯦꯟꯅ ꯂꯨꯆꯤꯡꯕ ꯂꯩꯉꯥꯛ ꯂꯧꯊꯣꯛꯂꯒ ꯃꯇꯝ ꯁꯥꯡꯅ PR ꯊꯝꯂꯨꯔꯕ ꯃꯇꯨꯡ ꯌꯨꯝꯅꯥꯝ ꯈꯦꯝꯆꯥꯟꯅ ꯂꯨꯆꯤꯡꯕ ꯑꯅꯧꯕ ꯂꯩꯉꯥꯛ ꯑꯃ ꯑꯣꯏꯔꯤꯕ ꯑꯁꯤꯅꯁꯨ ꯑꯍꯣꯡꯕ ꯑꯑꯣꯟꯕ ꯑꯃꯠꯇ ꯄꯨꯔꯛꯄ ꯉꯝꯂꯣꯏ꯫ ꯂꯣ ꯑꯦꯟ ꯑꯣꯔꯗꯔ ꯉꯥꯛꯄ ꯉꯝꯗꯕ ꯂꯩꯉꯥꯛ ꯑꯁꯤ ꯃꯈꯥ ꯇꯥꯅ ꯄꯥꯏꯕꯤꯔꯒꯅꯨ ꯍꯥꯏꯈꯤ꯫ ꯌꯥꯝ ꯁꯥꯡꯅ ꯉꯔꯥꯡ ꯆꯍꯤ 3 ꯃꯄꯨꯡ ꯐꯥꯈ꯭ꯔꯦ꯫ ꯁꯤꯒꯨꯝꯕ ꯋꯥꯊꯣꯛꯁꯤꯕꯨ ꯂꯣꯏꯁꯤꯟꯕ ꯉꯝꯗꯕ, ꯂꯣ ꯑꯦꯟ ꯑꯣꯔꯗꯔ ꯃꯦꯟꯇꯦꯟ ꯇꯧꯕ ꯉꯝꯗꯕ, ꯑꯗꯨ ꯂꯩꯉꯥꯛ ꯌꯥꯝ ꯅꯤꯡꯊꯤꯅ ꯄꯨꯈꯠꯄ ꯉꯝꯗꯕ ꯁꯤꯒꯨꯝꯕ ꯁꯔꯀꯥꯔꯁꯤ ꯃꯈꯥ ꯇꯥꯅ ꯆꯠꯊꯔꯅꯨ꯫ ꯑꯗꯨꯒ ꯂꯣꯏꯅꯅ ꯃꯤꯌꯥꯝꯒꯤ ꯊꯦꯡꯅꯔꯤꯕ ꯈꯨꯗꯣꯡꯊꯤꯕ ꯃꯌꯥꯝꯁꯤ ꯀꯣꯛꯍꯟꯕ ꯉꯝꯗ꯭ꯔꯕ ꯉꯁꯤꯒꯤ ꯈꯦꯝꯆꯥꯟꯒꯤ ꯂꯩꯉꯥꯛ, ꯁꯤꯒꯨꯝꯕ BJPꯒꯤ ꯁꯔꯀꯥꯔꯁꯦ ꯔꯤꯖꯥꯏꯟ ꯇꯧꯔꯣ꯫ ꯑꯗꯨꯒ ꯃꯤꯌꯥꯝꯗꯒꯤ ꯐ꯭ꯔꯦꯁ ꯃꯦꯟꯗꯦꯠ, ꯅꯧꯅ ꯃꯤꯈꯜ ꯇꯧꯅꯕꯒꯤ ꯑꯗꯨꯒꯨꯝꯕ ꯊꯕꯛ ꯄꯥꯏꯈꯠꯂꯨ ꯍꯥꯏꯕ ꯌꯥꯝ ꯃꯔꯨ ꯑꯣꯏꯕ ꯗꯤꯃꯥꯟ ꯈꯔ, ꯑꯇꯩ ꯗꯤꯃꯥꯟꯁꯤꯡ ꯄꯨꯈꯠꯂꯒ ꯑꯩꯈꯣꯏ ꯁꯤꯒꯤ ꯋꯥꯀꯠ ꯃꯤꯐꯝꯁꯤ ꯐꯝꯕꯅꯤ꯫ ꯍꯧꯖꯤꯛ ꯄꯥꯜꯂꯤꯕ ꯚꯥꯔꯠ ꯂꯩꯉꯥꯛ ꯑꯁꯤꯅ ꯃꯤꯌꯥꯝꯗ ꯗꯤꯛꯇꯦꯇꯔꯤꯌꯦꯜ ꯑꯣꯏꯕ ꯁꯥꯁꯣꯟ ꯑꯃꯒꯤ ꯃꯈꯥꯗ ꯑꯣꯠꯂꯤꯕ ꯅꯩꯔꯤꯕꯁꯤꯒꯤ ꯃꯥꯌꯣꯛꯇ ꯑꯩꯈꯣꯏꯅ ꯆꯪꯁꯤꯜꯂꯛꯄ ꯑꯗꯨꯒꯨꯝꯕ ꯋꯥꯀꯠ ꯃꯤꯐꯝ ꯑꯃꯅꯤ ꯉꯁꯤ ꯄꯥꯡꯊꯣꯛꯆꯔꯤꯕꯁꯦ꯫ ꯃꯅꯤꯄꯨꯔꯗ ꯄꯥꯜꯂꯤꯕ ꯂꯩꯉꯥꯛ ꯑꯁꯤꯒꯤ CMꯁꯦ, ꯃꯁꯤꯅ ꯂꯩꯉꯥꯛ ꯉꯥꯛꯄ ꯉꯝꯗ꯭ꯔꯒꯗꯤ ꯃꯍꯥꯛ ꯃꯁꯥꯅ ꯃꯣꯔꯦꯜ ꯒ꯭ꯔꯥꯎꯟꯗ ꯐꯝ ꯊꯥꯗꯣꯛꯑꯣ, ꯂꯣꯏꯅꯅ ꯑꯅꯧꯕ ꯃꯤꯌꯥꯝꯒꯤ ꯌꯥꯕ ꯃꯦꯟꯗꯦꯠ ꯑꯃ ꯈꯜꯂꯒ ꯃꯅꯤꯄꯨꯔꯁꯦ ꯇꯪꯗꯨ ꯂꯩꯇꯥꯕ ꯄꯨꯟꯁꯤ ꯃꯔꯦꯜ ꯑꯃꯗ ꯍꯤꯡꯅꯕ ꯄꯨꯟꯁꯤꯗꯣ ꯃꯗꯨ ꯑꯣꯏꯅꯕꯒꯤꯗꯃꯛꯇ ꯑꯩꯈꯣꯏꯒꯤ ꯋꯥꯀꯠ ꯃꯤꯐꯝ ꯆꯠꯊꯕꯅꯤ꯫